ꯐ꯭ꯔꯦꯟꯁ, ꯖꯤꯑꯣꯒꯤ ꯃꯔꯝꯗ ꯈꯪꯗꯕ ꯀꯅꯥ ꯂꯩꯔꯝꯒꯅꯤ? ꯉꯁꯤ ꯗꯦꯁꯀꯤ ꯃꯐꯝ ꯈꯨꯗꯤꯡꯃꯛꯇ ꯄꯩꯁꯥ ꯄꯥꯏꯕꯁꯨ ꯄꯩꯁꯥ ꯄꯥꯏꯗꯕꯁꯨ ꯄꯨꯝꯅꯃꯛ ꯖꯤꯑꯣꯒꯤ 4G service ꯁꯤꯖꯤꯟꯅꯔꯤ꯫ ꯑꯗꯨꯒ ꯖꯤꯑꯣꯒꯤ ꯃꯥꯏꯀꯩꯗꯒꯤ ꯆꯍꯤ ꯑꯁꯤꯒꯤ ꯃꯅꯨꯡꯗ 5Gꯒꯤ ꯁꯔꯚꯤꯁꯁꯨ ꯈ꯭ꯋꯥꯏ ꯃꯌꯥꯝ ꯑꯦꯟꯖꯣꯏ ꯇꯧꯕ ꯐꯪꯕꯤꯒꯅꯤ꯫ ꯐ꯭ꯔꯦꯟꯁ, ꯖꯤꯑꯣ ꯈ꯭ꯋꯥꯏ ꯃꯌꯥꯝꯒꯤꯗꯃꯛꯇ ꯑꯅꯧ ꯑꯅꯧꯕ ꯑꯣꯐꯔ ꯀꯌꯥ ꯑꯃ ꯄꯨꯗꯨꯅ ꯂꯥꯛꯈ꯭ꯔꯦ꯫ ꯉꯁꯤꯁꯨ ꯈ꯭ꯋꯥꯏ ꯃꯌꯥꯝꯒꯤꯗꯃꯛꯇ ꯑꯦꯃꯦꯖꯤꯡ ꯑꯣꯐꯔ ꯑꯃ ꯄꯨꯗꯨꯅ ꯂꯥꯛꯂꯦ꯫ ꯀꯔꯝꯕ ꯑꯣꯐꯔꯅꯣ ꯍꯥꯏꯕꯗꯨ ꯈꯪꯒꯦ ꯍꯥꯏ ꯇꯥꯔꯒꯗꯤ ꯐ꯭ꯔꯦꯟꯁ, ꯚꯤꯗꯤꯑꯣ ꯑꯁꯤꯕꯨ ꯁ꯭ꯀꯤꯞ ꯇꯧꯗꯅ ꯂꯣꯏꯕ ꯐꯥꯎꯕ ꯌꯦꯡꯉꯨ꯫ ꯑꯗꯨꯒ ꯑꯁꯤꯒꯨꯝꯕ ꯑꯣꯐꯔ ꯀꯌꯥꯒꯤ ꯑꯞ ꯇꯨ ꯗꯦꯠ ꯂꯩꯒꯦ ꯍꯥꯏ ꯇꯥꯔꯒꯗꯤ ꯃꯅꯤꯄꯨꯔꯤ ꯒ꯭ꯌꯥꯟꯕꯨ ꯁꯕꯁꯀ꯭ꯔꯥꯏꯕ ꯇꯧꯗꯨꯅ ꯊꯝꯃꯨ, ꯑꯗꯨꯒ ꯅꯣꯇꯤꯐꯤꯀꯦꯁꯟ ꯕꯦꯜꯕꯨꯁꯨ ꯑꯣꯟ ꯇꯧꯗꯨꯅ ꯊꯝꯃꯨ, ꯃꯅꯤꯄꯨꯔꯤ ꯒ꯭ꯌꯥꯟꯗ ꯑꯅꯧꯕ ꯑꯣꯐꯔꯒꯤ ꯚꯤꯗꯤꯑꯣ ꯂꯥꯛꯄꯒ ꯑꯍꯥꯟꯕꯃꯛꯇꯗ ꯅꯣꯇꯤꯐꯤꯀꯦꯁꯟ ꯐꯪꯅꯕꯒꯤꯗꯃꯛꯇ꯫ ꯑꯗꯨꯒ ꯐ꯭ꯔꯦꯟꯁ, ꯈ꯭ꯋꯥꯏ ꯃꯌꯥꯝ ꯑꯁꯤꯒꯨꯝꯕ ꯖꯤꯑꯣꯒꯤ ꯑꯣꯐꯔ ꯄꯥꯝꯃꯒꯅ ꯌꯦꯁ, ꯑꯗꯨꯒ ꯄꯥꯝꯗ꯭ꯔꯒꯅ ꯅꯣ ꯍꯥꯏꯗꯨꯅ ꯀꯣꯃꯦꯟ ꯇꯧꯕꯤꯔꯛꯎ꯫ ꯐ꯭ꯔꯦꯟꯁ, ꯃꯅꯤꯄꯨꯔꯤ ꯒ꯭ꯌꯥꯟꯗꯒꯤ ꯔꯕꯤꯟꯗ꯭ꯔꯅ ꯈ꯭ꯋꯥꯏ ꯃꯌꯥꯝꯕꯨ welcome ꯇꯧꯖꯔꯤ꯫ Eyes in the sky, gazing far into the night. I raise my hand to the fire, but it's no use, 'cause you can't stop it from shining through. It's true, baby, let the light shine through. If you believe it's true, baby, won't you let the light shine through for you, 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 won't you let the light shine through? Mukesh ꯑꯝꯕꯥꯅꯤꯅ ꯖꯤꯑꯣꯃꯤꯒ ꯈꯨꯠꯁꯝꯅꯗꯨꯅ ꯈ꯭ꯋꯥꯏ ꯃꯌꯥꯝꯒꯤꯗꯃꯛꯇ ꯑꯦꯟꯗ꯭ꯔꯣꯏꯗ ꯐꯣꯟ ꯑꯃ ꯄꯨꯗꯨꯅ ꯂꯥꯛꯂꯦ, ꯑꯗꯨꯁꯨ ꯐꯨꯜ ꯐꯤꯆꯔꯁꯀ ꯂꯣꯏꯅꯅ ꯈ꯭ꯋꯥꯏꯗꯒꯤ ꯆꯤꯞ ꯄ꯭ꯔꯥꯏꯁꯇ, ꯔꯦꯗꯃꯤ ꯒꯣ꯫ ꯐ꯭ꯔꯦꯟꯁ, ꯔꯦꯗꯃꯤ ꯆꯥꯏꯅꯤꯁ ꯏꯂꯦꯛꯇ꯭ꯔꯣꯅꯤꯛꯁ ꯀꯝꯄꯅꯤ ꯖꯤꯑꯣꯃꯤꯒꯤ ꯁꯕ ꯕ꯭ꯔꯥꯟꯗꯅꯤ꯫ ꯔꯦꯗꯃꯤꯒꯤ ꯃꯣꯕꯥꯏꯜ ꯏꯟꯗꯤꯌꯥꯗ 2013ꯗꯒꯤ ꯍꯧꯅ ꯉꯁꯤ ꯐꯥꯎꯕ ꯃꯣꯗꯦꯜ ꯀꯌꯥ ꯑꯃ ꯄꯨꯗꯨꯅ ꯂꯥꯛꯈ꯭ꯔꯕꯅꯤ꯫ ꯉꯁꯤꯁꯨ ꯖꯤꯑꯣꯃꯤ ꯑꯃꯗꯤ ꯖꯤꯑꯣ ꯄꯨꯜꯂꯒ ꯈ꯭ꯋꯥꯏ ꯃꯌꯥꯝꯒꯤꯗꯃꯛꯇ ꯈ꯭ꯋꯥꯏꯗꯒꯤ ꯆꯤꯄꯦꯁ ꯄ꯭ꯔꯥꯏꯁꯇ ꯐꯣꯟ ꯑꯁꯤ ꯈ꯭ꯋꯥꯏ ꯃꯌꯥꯝꯒꯤꯗꯃꯛꯇ ꯄꯨꯗꯨꯅ ꯂꯥꯛꯂꯦ꯫ ꯐꯣꯟ ꯑꯁꯤ 5 inch HD display, 720 pixel high resolution ꯑꯃꯗꯤ 1 GB RAM, 8 GB ꯁ꯭ꯇꯣꯔꯦꯖꯀ ꯂꯣꯏꯅꯅ ꯐꯣꯟꯒꯤ ꯄ꯭ꯔꯥꯏꯁ ꯂꯨꯄꯥ 4,500ꯇꯅꯤ꯫ ꯑꯗꯨꯒ ꯐ꯭ꯔꯦꯟꯁ, ꯖꯤꯑꯣꯒꯤ ꯃꯥꯏꯀꯩꯗꯒꯤ ꯖꯤꯑꯣꯒꯤ ꯁꯤꯝ ꯌꯨꯁ ꯇꯧꯕ ꯇꯥꯔꯒꯗꯤ ꯂꯨꯄꯥ 2,200ꯒꯤ ꯀꯦꯁꯕꯦꯛ ꯐꯪꯒꯅꯤ꯫ ꯐ꯭ꯔꯦꯟꯁ, ꯂꯨꯄꯥ 4,500ꯒꯤ ꯐꯣꯟꯗ ꯂꯨꯄꯥ 2,200ꯒꯤ ꯀꯦꯁꯕꯦꯛ꯫ ꯑꯁꯤꯇꯁꯨ ꯅꯠꯇꯦ, ꯖꯤꯑꯣꯒꯤ ꯃꯥꯏꯀꯩꯗꯒꯤ 100 GB data, 10 10 GB per ꯗꯦ ꯊꯥ 10 ꯐꯥꯎꯕ ꯑꯗꯨꯁꯨ ꯐ꯭ꯔꯤꯗ ꯐꯪꯒꯅꯤ꯫ ꯐ꯭ꯔꯦꯟꯁ, ꯀꯅꯥꯒꯨꯝꯕ ꯐꯣꯟ ꯑꯁꯤ ꯄꯥꯝꯕꯤꯔꯒꯗꯤ ꯐ꯭ꯂꯤꯞꯀꯥꯔꯠꯇ ꯁꯦꯜ ꯍꯧꯈ꯭ꯔꯕꯅꯤ꯫ ꯐ꯭ꯂꯤꯞꯀꯥꯔꯠꯇ ꯚꯤꯖꯤꯠ ꯇꯧꯔꯒ ꯌꯦꯡꯕꯤꯌꯨ, ꯑꯗꯨꯒ ꯀꯅꯥꯒꯨꯝꯕ ꯄꯔꯆꯦꯁ ꯇꯧꯔꯒꯗꯤ ꯖꯤꯑꯣꯒꯤ ꯀꯦꯁꯕꯦꯛ ꯑꯃꯗꯤ ꯐ꯭ꯔꯤ ꯗꯦꯇꯥ ꯂꯧꯕꯤꯌꯨ꯫ ꯐ꯭ꯔꯦꯟꯁ, ꯑꯁꯤꯒꯨꯝꯕ ꯑꯣꯐꯔ ꯀꯌꯥ ꯑꯃ ꯂꯦꯞꯇꯅ ꯂꯥꯛꯏ꯫ ꯑꯣꯐꯔ ꯈꯨꯗꯤꯡꯃꯛ ꯃꯇꯝ ꯆꯥꯅ ꯐꯪꯒꯦ ꯍꯥꯏ ꯇꯥꯔꯒꯗꯤ ꯑꯩꯒꯤ ꯆꯦꯅꯦꯜ ꯑꯁꯤꯕꯨ ꯁꯕꯁꯀ꯭ꯔꯥꯏꯕ ꯇꯧꯕ ꯀꯥꯎꯕꯤꯅꯨ, ꯑꯗꯨꯒ ꯚꯤꯗꯤꯑꯣꯕꯨ ꯂꯥꯏꯛ ꯇꯧꯗꯨꯅ ꯈ꯭ꯋꯥꯏ ꯃꯌꯥꯝꯒꯤ ꯑꯄꯥꯝꯕ ꯈꯨꯗꯤꯡꯃꯛ ꯀꯣꯃꯦꯟ ꯇꯧꯗꯨꯅ ꯍꯥꯏꯕꯤꯔꯛꯎ꯫ ꯑꯗꯨꯒ ꯂꯣꯏꯅꯅ ꯐ꯭ꯔꯦꯟꯁ, ꯌꯥꯔꯤꯕ ꯃꯈꯩ ꯏꯆꯤꯟ ꯏꯅꯥꯎꯁꯤꯡꯗ ꯚꯤꯗꯤꯑꯣ ꯑꯁꯤꯕꯨ ꯁꯦꯌꯔ ꯇꯧꯕ ꯀꯥꯎꯕꯤꯒꯅꯨ꯫ ꯉꯁꯤꯒꯤꯗꯤ ꯚꯤꯗꯤꯑꯣ ꯃꯇꯥꯡ ꯑꯁꯤꯗ ꯂꯣꯏꯁꯤꯜꯂꯒꯦ꯫ ꯃꯊꯪꯗ ꯑꯅꯧꯕ ꯑꯞꯗꯦꯠ, ꯑꯅꯧꯕ ꯑꯣꯐꯔ ꯑꯃꯒ ꯂꯣꯏꯅꯅ ꯈ꯭ꯋꯥꯏ ꯃꯌꯥꯝꯒꯤꯗꯃꯛꯇ ꯑꯃꯨꯛ ꯍꯟꯅ ꯂꯥꯛꯆꯒꯦ꯫ ꯕꯥꯏ꯫ ꯖꯩ ꯍꯤꯟꯗ, ꯖꯩ ꯚꯥꯔꯠ꯫